ꯑꯩꯈꯣꯏꯒꯤ ꯋꯦꯁ ꯕꯦꯡꯒꯜꯒꯤ ꯅ꯭ꯌꯨꯁꯇ ꯑꯌꯥꯝꯕ ꯐꯣꯡꯕꯗ 185 ꯁ꯭ꯇꯥꯐ ꯔꯤꯇꯔꯟ ꯇꯧꯈ꯭ꯔꯦ ꯑꯩꯈꯣꯏ ꯃꯅꯤꯄꯨꯔꯗ ꯍꯥꯏꯕꯁꯦ꯫ ꯑꯁꯤꯗꯤ ꯑꯩꯈꯣꯏꯒꯤ ꯅꯨꯡꯉꯥꯏꯇꯕ ꯐꯦꯁ ꯄ꯭ꯔꯣꯕ꯭ꯂꯦꯝ ꯃꯌꯥꯝ ꯂꯩ꯫ ꯐꯥꯔꯁ ꯄ꯭ꯔꯣꯕ꯭ꯂꯦꯝ ꯑꯣꯏꯅ ꯍꯥꯏꯕꯗ ꯄ꯭ꯔꯣꯄꯔ PPE ꯃꯈꯣꯏꯅ ꯄ꯭ꯔꯣꯚꯥꯏꯗ ꯇꯧꯕꯤꯗꯕ ꯍꯥꯏꯇꯥꯔꯦ꯫ ꯑꯗꯨꯒ N95ꯁꯦ ꯑꯩꯈꯣꯏꯅ ꯔꯤꯌꯨꯁ ꯇꯧꯍꯟꯕ, ꯅꯣꯡꯃ 7 ꯗꯦꯖꯀꯨꯝꯕ ꯌꯨꯁ ꯇꯧꯍꯟꯕ, ꯁꯤꯒꯨꯝꯕ ꯅꯨꯡꯉꯥꯏꯇꯕꯁꯨ ꯂꯩꯔꯦ꯫ ꯑꯗꯣ ꯑꯥꯏꯁꯣꯂꯦꯁꯟ ꯄ꯭ꯔꯣꯄꯔ ꯐꯖꯅ ꯊꯝꯕꯤꯗꯕ, ꯀꯥ ꯑꯃꯗ ꯀꯣꯚꯤꯗ ꯄꯦꯁꯦꯟ ꯄꯥꯏꯔꯨꯔꯕ ꯃꯇꯨꯡꯗ ꯑꯩꯈꯣꯏ ꯄꯨꯂꯞꯅ ꯊꯝꯃꯤꯟꯅꯕꯁꯦ, ꯑꯁꯤ ꯑꯩꯈꯣꯏ ꯃꯌꯥꯝ ꯄꯨꯂꯞꯅ ꯑꯦꯛꯁꯄꯣꯖ ꯇꯧꯃꯤꯟꯅꯕ, ꯁꯤꯃ ꯅꯨꯡꯉꯥꯏꯇꯔꯦ꯫ ꯑꯗꯨꯒ ꯑꯇꯣꯞꯄ ꯍꯣꯁꯄꯤꯇꯥꯜ ꯈꯔꯗꯅ ꯁꯦꯂꯔꯤ ꯄꯤꯌꯦ, ꯈꯔꯗꯅ ꯁꯦꯂꯔꯤ ꯄꯤꯗꯦ꯫ ꯁꯦꯂꯔꯤꯒꯤ ꯏꯁꯨꯁꯨ ꯌꯥꯎꯔꯦ, ꯄ꯭ꯂꯁ ꯗꯕꯜ ꯗ꯭ꯌꯨꯇꯤ ꯇꯧꯍꯜꯂꯦ, 7 ꯗꯦꯖ ꯗ꯭ꯌꯨꯇꯤ ꯇꯧꯍꯜꯂꯒ 14 ꯗꯦꯖ ꯀ꯭ꯋꯥꯔꯦꯟꯇꯤꯟꯗ ꯂꯩꯕ꯫ ꯑꯩꯈꯣꯏꯒꯤ ꯗꯦꯠ 14ꯗ ꯄꯔꯃꯤꯠ ꯄꯤꯗꯕꯗꯒꯤ ꯑꯩꯈꯣꯏ ꯁꯤꯗ ꯂꯩꯍꯧꯕꯁꯦ ꯑꯩꯈꯣꯏ ꯄꯥꯕꯨꯡ ꯕꯤꯔꯦꯟꯗ, ꯆꯤꯐ ꯃꯤꯅꯤꯁꯇꯔꯗ ꯑꯩꯈꯣꯏꯅ ꯔꯤꯀ꯭ꯋꯦꯁ ꯇꯧꯅꯤꯡꯉꯦ, ꯌꯥꯔꯒꯗꯤ ꯄꯔꯃꯤꯁꯟꯁꯦ ꯄꯤꯕꯤꯔꯒ ꯑꯩꯈꯣꯏꯁꯦ ꯁꯤꯗꯒꯤ ꯀꯩꯅꯣꯝꯇ ꯍꯪꯒꯦ ꯇꯧꯕꯅꯦ, ꯏꯆꯦ ꯃꯅꯤꯄꯨꯔꯗꯒꯤꯅꯦꯀꯣ, TNIꯒꯤ ꯚꯥꯏꯁ ꯄ꯭ꯔꯁꯤꯗꯦꯟꯅꯦꯕ꯫ ꯍꯣꯏ꯫ ꯅꯣꯏꯒꯤ ꯚꯤꯗꯤꯑꯣ ꯑꯃ ꯊꯥꯒꯠꯂꯛꯑꯦꯕ, ꯅꯣꯏ ꯍꯣꯁꯄꯤꯇꯥꯜꯗ ꯇꯧꯕ ꯁ꯭ꯇꯥꯐꯅꯦꯅ, ꯗꯦꯕꯣꯂꯥ ꯍꯥꯏꯕ꯭ꯔꯥ ꯀꯩꯅꯣꯝꯃ꯫ ꯍꯣꯏ, ꯍꯣꯏ, ꯏꯆꯦ꯫ ꯑꯗꯨ ꯅꯣꯏꯒ ꯈꯪꯅꯗꯕ꯭ꯔꯥ? ꯃꯥꯏ ꯐꯣꯟ ꯅꯝꯕꯔ ꯂꯩꯇꯕ꯭ꯔꯕ? ꯐꯣꯟ ꯅꯝꯕꯔ ꯂꯩꯌꯦ, ꯑꯩꯉꯣꯟꯗ ꯂꯩꯒꯅꯤ꯫ ꯑꯣ, ꯂꯩꯔꯒꯗꯤ ꯑꯝꯇ ꯊꯥꯔꯛꯎꯅꯦ꯫ ꯃꯥ ꯍꯥꯏꯗꯣ ꯐꯖꯗꯦ ꯍꯥꯏꯕꯗꯤ ꯅꯣꯏ ꯃꯌꯥꯝꯗꯣ ꯑꯃꯒ ꯑꯃꯒ ꯄ꯭ꯔꯣꯕ꯭ꯂꯦꯝꯗꯣ ꯑꯝꯇ ꯃꯥꯟꯅꯕ ꯅꯠꯇꯦꯗꯅ꯫ ꯍꯣꯏ, ꯏꯆꯦ, ꯑꯗꯣ ꯃꯥꯅ ꯍꯥꯏꯗꯣ, ꯃꯥꯗꯣ ꯍꯣꯁꯄꯤꯇꯥꯜꯒꯤ ꯌꯦꯡꯉꯒ ꯍꯥꯏꯔꯤꯕꯅꯦ꯫ ꯑꯗꯣ ꯃꯥ ꯈꯛꯇꯅꯤ ꯁꯦꯐ ꯑꯣꯏꯅ ꯂꯩꯕꯗꯤ, ꯀꯩꯒꯤꯅꯣꯗ ꯃꯥꯗꯤ ꯏꯟꯐꯦꯛꯁꯟ ꯀꯟꯇ꯭ꯔꯣꯜꯒꯤꯗ ꯂꯩꯕꯅꯦ ꯑꯃꯔꯣꯝꯗ꯫ ꯑꯗꯣ ꯑꯩꯈꯣꯏꯗꯤ ꯁ꯭ꯇꯥꯐꯅꯦ, ꯑꯩꯗꯤ ꯁ꯭ꯇꯥꯐꯅꯦ, ꯑꯩ ꯏꯁꯥꯃꯛ ꯍꯧꯖꯤꯛ ꯕꯕꯜꯗ ꯄꯜꯂꯒ ꯂꯩꯔꯤꯕ ꯑꯃꯅꯦ, ꯇꯣꯛꯂꯛꯑꯒ꯫ ꯑꯗꯣ ꯑꯩꯈꯣꯏꯒꯤ ꯍꯣꯁꯄꯤꯇꯥꯜꯁꯦ ꯑꯗꯨꯝ ꯇꯥꯔꯝꯒꯅꯤ ꯅ꯭ꯌꯨꯁꯇꯁꯨ, ꯐꯥꯔꯁ ꯑꯣꯏꯅ ꯑꯩꯈꯣꯏꯒꯤ ꯀꯩꯅꯣ ꯁꯠꯗꯥꯎꯟ ꯇꯧꯈꯤꯕ ꯍꯣꯁꯄꯤꯇꯥꯜ ꯑꯃꯅꯦ, ꯂꯥꯁ ꯃꯟꯊꯀꯤ ꯀꯩꯅꯣꯗ, ꯗꯦꯠ 14ꯗꯒꯤ꯫ ꯍꯥꯏꯗꯤ ꯑꯦꯄ꯭ꯔꯤꯜꯒꯤ ꯗꯦꯠ 14ꯗꯒꯤ꯫ ꯀꯃꯥꯏꯅ ꯁꯠꯗꯥꯎꯟ ꯇꯧꯈꯤꯕꯅꯣ ꯍꯥꯏꯕ ꯃꯇꯝꯗ, ꯄꯦꯁꯦꯟꯁꯦ ꯑꯟꯅꯣꯋꯤꯡꯂꯤ ꯑꯩꯈꯣꯏꯒꯤ ꯄꯣꯖꯤꯇꯤꯚ ꯄꯦꯁꯦꯟꯗꯤ ꯁ꯭ꯇꯥꯔꯇꯤꯡꯗꯒꯤ ꯑꯗꯨꯝ ꯊꯝꯃꯛꯑꯦ ꯑꯩꯈꯣꯏ ꯍꯣꯁꯄꯤꯇꯥꯜꯗ꯫ ꯑꯗꯣ ꯃꯣꯏꯒꯤ ꯄꯣꯖꯤꯇꯤꯚ ꯄꯦꯁꯦꯟ ꯊꯝꯕꯁꯤꯡꯗꯨꯗꯤ ꯃꯣꯏꯅ PPE ꯄꯤꯔꯒ, ꯑꯗꯨꯁꯨ PPE ꯍꯥꯏꯁꯦ ꯔꯤꯌꯦꯜ PPEꯗꯨ ꯄꯤꯗꯦ ꯃꯣꯏꯅ꯫ ꯑꯩꯈꯣꯏꯒꯤ ꯀꯩꯅꯣꯒꯤ ꯄ꯭ꯂꯥꯁꯇꯤꯛꯀꯤ ꯑꯣꯏꯕ ꯑꯩꯈꯣꯏꯒꯤ ꯌꯨꯁ ꯑꯦꯟ ꯊ꯭ꯔꯣ ꯅꯠꯇꯕ ꯃꯤ ꯑꯃꯒꯤ ꯑꯗꯨꯝ ꯄꯤꯔꯒ ꯅꯨꯃꯤꯠꯇꯨꯒꯤ ꯁꯨꯗꯣꯛ ꯁꯨꯗꯣꯛꯑꯒ ꯑꯗꯨꯃꯥꯏꯅ ꯄꯤꯕꯗꯣ ꯑꯩꯈꯣꯏ ꯌꯥꯝꯅ ꯋꯥꯕ ꯑꯗꯨꯗꯣ ꯄꯤꯌꯦ꯫ ꯑꯗꯣ ꯑꯦꯅꯤꯋꯦ, ꯑꯗꯨ ꯃꯣꯏ ꯑꯗꯨ ꯄ꯭ꯔꯣꯇꯦꯛꯇꯤꯞꯇꯤ ꯄꯤꯔꯦ꯫ ꯑꯗꯨꯒ ꯑꯇꯣꯞꯄ ꯋꯥꯔꯗꯀꯤ ꯅꯣꯔꯃꯦꯜ ꯄꯦꯁꯦꯟ ꯄꯥꯏꯕꯁꯤꯡꯗꯨꯗꯗꯤ ꯃꯣꯏꯅ ꯏꯚꯟ ꯀꯩꯅꯣꯐꯥꯎ ꯄꯤꯗꯦ, N95 ꯐꯥꯎ ꯄꯤꯗꯦ꯫ ꯑꯗꯨꯒ ꯖꯁ ꯁꯔꯖꯤꯀꯦꯜ ꯃꯥꯛꯁ ꯑꯃ ꯎꯞꯍꯜꯂꯒ, ꯑꯗꯨꯁꯨ ꯁꯔꯖꯤꯀꯦꯜ ꯃꯥꯛꯁꯇꯨꯁꯨ ꯑꯀꯛꯅꯅ ꯃꯣꯏꯅ ꯄꯤꯔꯤꯁꯦ ꯋꯥꯔꯗ ꯑꯃꯒꯤ 10ꯒꯨꯝꯕ ꯄꯤꯕ꯫ ꯑꯗꯣ ꯁꯤꯐ ꯈꯨꯗꯤꯡꯒꯤ ꯁ꯭ꯇꯥꯐ ꯃꯌꯥꯝꯁꯤꯒꯤ ꯇꯧꯔꯀꯥꯟꯗ ꯊꯨꯡꯕ ꯊꯨꯡꯗꯕ ꯌꯥꯎꯋꯦ꯫ ꯈꯔ ꯇꯧꯕ ꯉꯝꯕ ꯃꯤꯅ ꯉꯟꯇꯥꯅ ꯂꯧꯈ꯭ꯔꯒ ꯄꯥꯏꯍꯧꯔꯒ ꯊꯨꯡꯉꯦ꯫ ꯊꯨꯡꯕ ꯉꯝꯗꯕꯗꯨꯗꯤ ꯏꯁꯥꯅ ꯌꯨꯝꯗ ꯆꯠꯂꯒ ꯋꯥꯁ ꯇꯧꯊꯣꯛꯆꯔ ꯁꯔꯖꯤꯀꯦꯜ ꯃꯥꯛꯁꯇꯣ ꯉꯔꯥꯡ ꯎꯞꯄꯗꯣ ꯑꯩꯅ ꯉꯁꯤ ꯎꯞꯄꯦ꯫ ꯑꯗꯨꯃꯥꯏꯅ ꯇꯧꯔ ꯃꯦꯅꯦꯖ ꯇꯧꯔꯒ ꯑꯩꯈꯣꯏꯁꯦ ꯗ꯭ꯌꯨꯇꯤ ꯇꯧꯔꯛꯄꯅꯦ ꯀꯠꯊꯣꯛꯑꯒ꯫ ꯃꯇꯝꯗꯨꯗ ꯃꯥꯁꯦ ꯏꯟꯐꯦꯛꯁꯟ ꯀꯟꯇ꯭ꯔꯣꯜ ꯑꯃ ꯑꯣꯏꯅ ꯃꯥꯅ ꯀꯔꯤꯝꯇ ꯗꯥꯏꯇ ꯄꯨꯗꯦ꯫ ꯑꯗꯨꯒꯤ ꯇꯁꯦꯡꯅ ꯑꯗꯨꯝ ꯍꯥꯏꯒꯦ, ꯑꯩꯁꯨ ꯌꯥꯝ ꯁꯤꯅꯤꯌꯔ ꯑꯣꯏꯅ ꯍꯣꯁꯄꯤꯇꯥꯜꯗ ꯊꯕꯛ ꯄꯨꯔ ꯂꯩꯔꯛꯄꯅꯦ꯫ ꯑꯩꯁꯦ ꯅꯤꯌꯔꯂꯤ 5 ꯌꯔ ꯍꯦꯟꯅ ꯑꯦꯛꯁꯄꯤꯔꯤꯌꯦꯟꯁ ꯑꯣꯏꯔꯛꯑꯕꯅꯦ꯫ ꯑꯗꯣ ꯃꯥꯗꯣ, ꯃꯥꯅ ꯑꯗꯨ ꯄꯨꯔ ꯂꯩ ꯃꯇꯝꯗ, ꯃꯥꯅ ꯏꯟꯐꯦꯛꯁꯟ ꯀꯟꯇ꯭ꯔꯣꯜ ꯑꯃꯒꯤ ꯄꯥꯏꯕ ꯍꯥꯏ ꯇꯥꯔꯗꯤ, ꯃꯥꯅ PPEꯒꯤ ꯃꯇꯥꯡꯗ, ꯑꯗꯨꯝꯕꯒꯤ ꯃꯇꯥꯡꯗ ꯃꯥꯅ ꯌꯦꯡꯁꯤꯟꯐꯝ ꯊꯣꯛꯄꯅꯦ꯫ ꯃꯇꯝꯗꯨꯗ ꯃꯥ ꯀꯔꯤꯃꯨꯛ ꯌꯦꯡꯁꯤꯟꯗꯦ, ꯃꯥ ꯑꯝꯇ ꯌꯥꯎꯗꯦ꯫ ꯃꯥꯒꯤ ꯍꯥꯏꯕꯕꯨ ꯃꯥꯒꯤ ꯆꯦꯝꯕꯔꯗ ꯂꯥꯛꯑꯒ ꯗ꯭ꯌꯨꯇꯤ ꯂꯥꯛꯑꯅꯤ, ꯃꯥ ꯆꯦꯝꯕꯔꯗ, ꯃꯥꯏ ꯆꯦꯝꯕꯔ ꯂꯩꯌꯦ, ꯆꯦꯝꯕꯔꯗꯨꯗ ꯐꯝꯃꯅꯤ꯫ ꯑꯗꯨꯒ ꯑꯩꯈꯣꯏ ꯔꯨꯜꯁ ꯑꯣꯏꯅ ꯀꯣꯚꯤꯗ-19 ꯄꯦꯁꯦꯟ ꯊꯝꯈꯤꯕꯗꯒꯤ ꯑꯩꯈꯣꯏ ꯍꯣꯁꯄꯤꯇꯥꯜꯗ NS, DNS ꯑꯗꯨꯒ ꯑꯇꯣꯞꯄ ꯑꯦꯛꯁꯦꯞ ꯗꯣꯛꯇꯔ ꯔꯥꯎꯟ ꯅꯠꯇꯅ ꯑꯇꯣꯞꯄ ꯔꯥꯎꯟ ꯑꯝꯇ ꯆꯠꯍꯟꯈꯤꯗꯦ, ꯔꯦꯁꯇ꯭ꯔꯤꯛꯁꯟ ꯂꯣꯏ ꯂꯩꯈꯤꯀꯣ꯫ ꯑꯩꯈꯣꯏ ꯁ꯭ꯇꯥꯐꯁꯤꯡ ꯈꯛꯇꯅꯤ ꯗ꯭ꯌꯨꯇꯤ ꯇꯧꯔꯤꯁꯤ꯫ ꯀꯟꯁꯜꯇꯦꯟ ꯔꯥꯎꯟ ꯂꯥꯛꯏ, ꯚꯤꯖꯤꯇꯔ ꯑꯦꯂꯥꯎ ꯑꯣꯏꯈꯤꯗꯦ꯫ ꯑꯗꯨꯒ ꯁꯨꯄꯔꯚꯥꯏꯖꯔ ꯃꯌꯥꯝ ꯑꯃꯁꯨ ꯋꯥꯔꯗ ꯇꯨ ꯋꯥꯔꯗꯇ ꯑꯝꯇ ꯀꯩꯅꯣ ꯇꯧꯈꯤꯗꯦ꯫ ꯍꯥꯏꯗꯤ ꯔꯥꯎꯟ ꯆꯠꯄꯒꯤ, ꯍꯥꯟꯅꯗꯤ ꯅꯨꯡꯇꯤꯖꯥꯏꯒꯤ ꯔꯥꯎꯟ ꯂꯥꯛꯑꯝꯕꯁꯤ ꯂꯥꯛꯈꯤꯗ꯭ꯔꯦꯀꯣ, ꯃꯣꯏꯒꯤ ꯀꯣꯚꯤꯗ-19 ꯄꯦꯁꯦꯟ ꯊꯝꯈ꯭ꯔꯦ ꯍꯥꯏꯕꯗꯩꯗꯤ꯫ ꯑꯗꯨꯗꯤ ꯃꯣꯏꯗꯤ ꯌꯥꯝ ꯁꯦꯐ ꯑꯣꯏꯅ ꯃꯣꯏꯗꯤ ꯆꯦꯝꯕꯔꯗ ꯐꯝꯃꯒ ꯂꯩꯌꯦ ꯃꯥꯗꯤ꯫ ꯑꯗꯣ ꯃꯥꯅ ꯌꯦꯡꯁꯤꯜꯂꯛꯀꯗ꯭ꯔꯥ ꯍꯥꯏꯁꯨ ꯌꯦꯡꯁꯤꯟꯗꯦ꯫ ꯃꯥꯒꯤ ꯍꯥꯏꯕꯨ ꯗ꯭ꯌꯨꯇꯤ, ꯃꯥꯗꯤ ꯁꯦꯐ ꯑꯣꯏꯅ ꯄꯦꯁꯦꯟꯗꯁꯨ ꯀꯣꯟꯇꯦꯛ ꯂꯩꯔꯨꯗꯦ꯫ ꯂꯩꯇꯕ ꯃꯣꯏꯅ ꯁꯨꯄꯔꯚꯥꯏꯖꯔ ꯃꯣꯏ, ꯃꯥꯗꯤ N95 ꯃꯥꯛꯁꯇꯨ ꯎꯞꯄꯒ ꯆꯦꯝꯕꯔꯗꯨꯗ ꯐꯝꯃꯒ ꯂꯩꯌꯦ, ꯒ꯭ꯂꯣꯚꯁ ꯑꯃ ꯎꯞꯄꯒ ꯐꯝꯃꯒ ꯂꯩꯌꯦ꯫ ꯑꯗꯨꯒ ꯗ꯭ꯌꯨꯇꯤ ꯇꯧꯔꯤꯕ ꯑꯩꯈꯣꯏ ꯄꯦꯁꯦꯟ ꯄꯥꯏꯔꯤꯕ ꯑꯩꯈꯣꯏꯕꯨꯅ, ꯄꯦꯁꯦꯟ ꯂꯨꯛ ꯑꯥꯐꯇꯔ ꯇꯧꯔꯤꯕ ꯑꯩꯈꯣꯏꯕꯨꯅ ꯁꯔꯖꯤꯀꯦꯜ ꯒ꯭ꯂꯣꯚꯁ ꯑꯃ ꯄꯤꯁꯤꯜꯂꯒ ꯗ꯭ꯌꯨꯇꯤ ꯇꯧꯍꯜꯂꯒ ꯂꯩꯔꯦ꯫ ꯑꯗꯨꯒ ꯒ꯭ꯂꯣꯚꯁꯁꯨ ꯃꯣꯏꯅ ꯇꯧꯔꯤꯁꯦ, ꯍꯥꯟꯅꯗꯤ ꯑꯩꯈꯣꯏꯒꯤ ꯄꯦꯁꯦꯟꯒꯤ ꯃꯃꯤꯡꯗ ꯏꯟꯗꯦꯟ ꯇꯧꯔꯒ ꯌꯨꯁ ꯇꯧꯕ ꯌꯥꯕꯈꯩ ꯇꯧꯍꯜꯂꯝꯕꯅꯤ, ꯑꯗꯨꯁꯨ ꯃꯣꯏꯅ ꯊꯤꯡꯖꯤꯟꯈ꯭ꯔꯦ꯫ ꯑꯗꯨꯒ ꯃꯣꯏꯅ ꯑꯀꯛꯅꯅ ꯃꯣꯏꯒꯤ ꯑꯣꯊꯣꯔꯤꯇꯤ ꯑꯆꯧꯕꯁꯤꯡꯅ ꯅꯪ ꯋꯥꯔꯗꯁꯤꯒꯤ ꯉꯁꯤꯒꯤ ꯒ꯭ꯂꯣꯚꯁ 10ꯁꯤ ꯄꯤꯔꯛꯑꯕꯅꯤ, ꯁꯤꯅ ꯅꯣꯏ ꯃꯦꯅꯦꯖ ꯇꯧꯗꯧꯅꯤ ꯍꯥꯏꯔꯒ ꯄꯤꯌꯦ꯫ ꯑꯗꯨ ꯇꯥꯔꯗꯤ ꯑꯩꯈꯣꯏ ꯇꯁꯦꯡꯅ ꯑꯗꯨꯝ ꯍꯥꯏꯔꯕ ꯄꯦꯁꯦꯟ ꯑꯃꯗꯒꯤ ꯄꯦꯁꯦꯟ ꯑꯃꯗ ꯇꯆ ꯇꯧꯕ ꯃꯇꯝꯗ ꯑꯩꯈꯣꯏ ꯃꯦꯟꯇꯦꯟ ꯇꯧꯕ ꯉꯝꯗꯦ꯫ ꯀꯩꯒꯤꯅꯣ ꯍꯥꯏꯗ ꯒ꯭ꯂꯣꯚꯁ ꯃꯔꯥꯡ ꯀꯥꯏꯅ ꯄꯤꯗꯕꯅꯤꯅ ꯑꯩꯈꯣꯏ ꯌꯨꯁ ꯇꯧꯔꯒ ꯄꯦꯁꯦꯟ ꯑꯃꯗꯒꯤ ꯄꯦꯁꯦꯟ ꯑꯃꯗ ꯑꯗꯨꯝ ꯄꯥꯏꯔꯛꯑꯦ ꯑꯩꯈꯣꯏꯁꯨ, ꯎꯄꯥꯏ ꯂꯩꯔꯛꯇꯕꯅꯤꯅ꯫ ꯍꯥꯏꯗꯤ ꯏꯁꯥꯁꯨ ꯀꯟꯅꯕ ꯍꯣꯠꯅꯔꯛꯄ ꯑꯗꯨ ꯂꯨꯛ ꯑꯥꯐꯇꯔ ꯇꯧꯕ ꯉꯝꯃꯛꯇꯦ꯫ ꯇꯁꯦꯡꯅ ꯑꯗꯨꯝ ꯍꯥꯏꯔꯕꯗ ꯑꯩꯈꯣꯏꯅ ꯑꯗꯨꯁꯤꯡꯗꯣ ꯎꯕꯗ ꯑꯩꯈꯣꯏꯁꯨ ꯅꯨꯡꯉꯥꯏꯇꯦ꯫ ꯑꯗꯣ ꯃꯥ ꯂꯣꯏ ꯇꯣꯛꯑꯒꯅꯦꯀꯣ, ꯃꯥꯅ ꯇꯧꯔꯤꯕꯗꯨ꯫ ꯃꯥꯅ ꯇꯧꯔꯤꯁꯦ ꯁꯨꯡꯌꯥ ꯌꯥꯅꯤꯡꯗꯦ꯫ ꯑꯩꯁꯨꯅꯦ ꯍꯥꯏꯁꯦ, ꯑꯩꯁꯨ ꯑꯗꯨ ꯎꯕꯗ ꯌꯥꯝ ꯁꯥꯎꯅꯤꯡꯉꯦ꯫ ꯃꯣꯏꯒꯤ, ꯑꯗꯣ ꯑꯩꯈꯣꯏ ꯍꯣꯁꯄꯤꯇꯥꯜꯒꯤ ꯁ꯭ꯇꯥꯐ ꯁꯨꯃꯥꯏꯅ ꯀꯩꯅꯣ ꯇꯧꯔꯒꯦ, ꯑꯩꯈꯣꯏꯒꯤ ꯅꯣꯏ ꯑꯗꯨꯗ ꯊꯣꯛꯂꯛꯏꯕ ꯃꯌꯥꯝꯁꯦ ꯑꯩꯈꯣꯏ ꯃꯅꯤꯄꯨꯔꯒꯤ ꯅꯔꯁ ꯃꯌꯥꯝꯅꯁꯨ ꯂꯣꯏꯅ ꯂꯥꯟꯅ ꯎꯗꯣꯔꯦꯕꯀꯣ꯫ ꯎꯗꯣꯔꯦ, ꯎꯔꯕꯅꯦ꯫ ꯑꯗꯨꯅ ꯑꯩ ꯅꯪꯒꯤ ꯐꯦꯁꯕꯨꯛ ꯀꯔꯤ ꯀꯔꯥꯗꯗꯤ ꯑꯃ ꯑꯃꯗꯤ ꯊꯥꯒꯠꯂꯔꯣꯏ, ꯑꯗꯨꯕꯨ ꯅꯪꯒ ꯑꯩꯒ ꯋꯥꯔꯤ ꯁꯥꯟꯅꯕꯁꯤꯃꯗꯤ ꯅꯣꯏꯒꯤ ꯍꯣꯁꯄꯤꯇꯥꯜꯗꯨꯗ ꯀꯔꯤ ꯄ꯭ꯔꯣꯕ꯭ꯂꯦꯝ ꯂꯩ ꯍꯥꯏꯕꯗꯨꯃꯗꯤ ꯑꯩꯈꯣꯏꯒꯤ ꯃꯅꯤꯄꯨꯔꯒꯤ ꯂꯩꯔꯤꯕ ꯅꯔꯁ ꯃꯌꯥꯝꯗ ꯈꯪꯍꯟꯕ ꯑꯃ ꯃꯊꯧ ꯇꯥꯏꯌꯦꯕꯀꯣ꯫ ꯑꯗꯣ ꯑꯩꯅꯁꯨ ꯑꯃꯨꯛ ꯉꯔꯥꯡ ꯅꯍꯥꯟꯐꯥꯎꯗ ꯑꯩꯅ ꯄꯥꯎ ꯂꯧꯕꯗ ꯅꯣꯏꯁꯦ ꯑꯃꯠꯇ ꯄ꯭ꯔꯣꯕ꯭ꯂꯦꯝꯁꯦ ꯑꯃꯒ ꯑꯃꯒ ꯑꯃꯠꯇ ꯃꯥꯟꯅꯗꯦꯕ꯫ ꯑꯩꯒꯤ ꯏꯁꯥꯒꯤ ꯀꯩꯅꯣꯗ ꯅꯨꯡꯉꯥꯏꯇꯕ ꯑꯃ ꯐꯥꯎꯔꯒ ꯑꯩ ꯍꯪꯉꯝꯕꯅꯦꯕ, "ꯀꯔꯤꯅꯣꯅꯦ ꯅꯣꯏꯅ ꯑꯁꯨꯛ ꯂꯨꯔꯕ ꯇꯥꯏꯃꯤꯡꯁꯤꯗ ꯄꯨꯟꯅ ꯊꯣꯛꯂꯛꯏꯁꯤꯕꯣ? ꯀꯔꯤ ꯀꯩꯅꯣ ꯄ꯭ꯔꯣꯕ꯭ꯂꯦꯝ ꯂꯩꯕꯩꯅꯣ?" ꯍꯪꯀꯥꯟꯗ ꯑꯉꯥꯡꯁꯤꯡꯁꯦ ꯑꯃꯒ ꯑꯃꯒ ꯑꯝꯇ ꯄ꯭ꯔꯣꯕ꯭ꯂꯦꯝꯁꯦ ꯃꯥꯟꯅꯗꯦ꯫ ꯍꯥꯏꯕꯗꯤ ꯈꯔ ꯑꯃꯅ ꯇꯣꯂꯣꯞ ꯄꯤꯗꯕ ꯌꯥꯎꯔꯝꯃꯦ, ꯔꯦꯟꯇꯒꯤ ꯃꯣꯏꯒꯤ ꯌꯨꯝꯕꯨꯗꯨꯅ ꯑꯗꯨꯁꯨ ꯌꯥꯎꯋꯦ, ꯑꯗꯨꯁꯨ ꯂꯣꯏ ꯌꯥꯎꯔꯤꯕꯅꯤ꯫ ꯍꯥꯏꯕꯗꯤ ꯇꯣꯂꯣꯞ, ꯄꯦꯗꯤ ꯀꯃꯥꯏꯅ ꯇꯧꯒꯦ ꯅꯣꯏꯒꯤꯗꯤ? ꯄꯦꯁꯦ ꯐꯪꯗꯦꯕ꯫ ꯑꯩ ꯇꯁꯦꯡꯅ ꯑꯗꯨꯝ ꯍꯥꯏꯒꯦꯕ, ꯑꯩꯈꯣꯏꯒꯤ ꯍꯣꯁꯄꯤꯇꯥꯜꯒꯤ ꯄꯦ ꯁꯤꯁꯇꯦꯝꯁꯦ 25 ꯇꯨ 25 ꯁꯥꯏꯌꯦꯕꯀꯣ꯫ 25ꯇꯩ 25 ꯁꯥꯕꯁꯦ ꯃꯥꯔꯆꯀꯤ ꯗꯦꯠ 25ꯇꯩꯅ ꯑꯦꯄ꯭ꯔꯤꯜꯒꯤ ꯗꯦꯠ 25 ꯐꯥꯎꯒꯤ ꯁꯦꯂꯔꯤꯁꯦ ꯑꯩꯈꯣꯏ ꯀꯩꯅꯣꯗ, ꯍꯧꯖꯤꯛ ꯑꯦꯄ꯭ꯔꯤꯜ ꯃꯦꯗ ꯐꯪꯐꯝ ꯊꯣꯛꯏꯗꯅ ꯏꯆꯦ꯫ ꯑꯗꯣ ꯍꯧꯖꯤꯛ ꯐꯥꯎꯕ ꯇꯣꯂꯣꯞ ꯀꯅꯥꯝꯇꯒꯤ ꯆꯪꯉꯛꯇ꯭ꯔꯤꯕ, ꯑꯩ ꯏꯁꯥꯒꯤꯁꯨ ꯆꯪꯉꯛꯇ꯭ꯔꯤꯕ꯫ ꯑꯩꯈꯣꯏ ꯗ꯭ꯌꯨꯇꯤꯗꯤ ꯇꯧꯔꯝꯃꯤꯕꯅꯦꯕ꯫ ꯑꯩ ꯏꯁꯥꯃꯛ ꯔꯦꯟꯇ ꯂꯩꯌꯦꯕꯀꯣ, ꯍꯣꯁꯄꯤꯇꯥꯜꯒꯤ ꯃꯅꯥꯛꯇ ꯔꯦꯟꯇ ꯂꯩꯌꯦ꯫ ꯑꯩ ꯏꯁꯥ ꯏꯊꯟꯗ ꯂꯩꯕꯅꯦ꯫ ꯑꯗꯣ ꯏꯊꯟꯗ ꯂꯩꯕꯗꯣ ꯃꯣꯏꯅ ꯍꯧꯖꯤꯛꯐꯥꯎ ꯄꯦꯃꯦꯟ ꯄꯤꯗꯦ꯫ ꯑꯩ ꯍꯧꯖꯤꯛ ꯁ꯭ꯇꯤꯜ ꯑꯩ ꯆꯠꯇꯅ ꯑꯩ ꯂꯩꯔꯤꯕꯅꯦꯕ꯫ ꯑꯗꯣ ꯑꯩꯅ ꯈꯜꯂꯝꯃꯦꯕ, ꯑꯩꯁꯦ ꯃꯌꯥꯝ ꯀꯠꯊꯣꯛꯑꯅꯤꯅ, ꯀꯠꯊꯣꯛꯑꯕꯅꯤꯅ ꯃꯌꯥꯝ ꯑꯩꯈꯣꯏꯒꯤ ꯑꯌꯥꯝꯕꯗ ꯗꯦꯠ 10ꯗ ꯂꯣꯏ ꯆꯠꯈ꯭ꯔꯕꯅꯦ ꯑꯩꯈꯣꯏ ꯍꯣꯁꯄꯤꯇꯥꯜꯒꯤ ꯁ꯭ꯇꯥꯐ ꯃꯈꯩꯗꯤ ꯑꯌꯥꯝꯕ꯫ ꯀꯗꯥꯏꯗ ꯂꯩꯔꯤꯅꯣ? ꯅꯪꯁꯨ ꯚꯕꯟꯗ ꯂꯩꯕꯗ ꯌꯥꯎꯔꯤꯔꯣ? ꯑꯩ ꯚꯕꯟꯗ ꯂꯩꯕꯗ ꯌꯥꯎꯔꯤꯅꯦꯕ, ꯄꯟꯕꯗ꯫ ꯑꯩ ꯈꯜꯂꯝꯃꯦ, ꯏꯃꯥ ꯍꯣꯏꯅ ꯐꯅ ꯍꯥꯏꯔꯁꯨ ꯑꯩ ꯄꯦꯁꯦꯟꯒꯤ ꯀꯠꯊꯣꯛꯑꯕꯅꯦ ꯈꯜꯂꯕꯅꯦ, ꯀꯠꯊꯣꯛꯑꯒ ꯂꯩꯔꯒꯦꯅ ꯑꯩꯁꯨ ꯈꯥꯡꯉꯒ ꯂꯩꯔꯝꯃꯦꯀꯣ꯫ ꯑꯩꯈꯣꯏ ꯍꯣꯁꯄꯤꯇꯥꯜꯗꯤ ꯁꯠꯗꯥꯎꯟꯗ ꯂꯩꯕ ꯀꯨꯏꯔꯕꯅꯦ꯫ ꯍꯧꯖꯤꯛ ꯈꯛꯇ ꯍꯥꯡꯉꯤꯕꯅꯦ, ꯅꯨꯃꯤꯠ ꯅꯤꯅꯤ ꯍꯨꯝꯅꯤꯗꯪ ꯁꯨꯔꯤ ꯍꯥꯡꯉꯛꯄ꯫ ꯑꯗꯣ ꯍꯥꯡꯉꯛꯄꯁꯤꯗ ꯑꯩꯅ ꯈꯜꯂꯦ, ꯀꯠꯊꯣꯛꯑꯒ ꯇꯧꯔ ꯂꯩꯔꯒꯦ ꯍꯥꯏ ꯃꯇꯝꯗ, ꯑꯗꯨꯗꯤ ꯑꯩ ꯊꯥ ꯑꯃ ꯍꯦꯟꯅ ꯑꯣꯚꯔ ꯑꯣꯏꯅ ꯑꯩ ꯂꯩꯔꯛꯑꯕꯅꯤ꯫ ꯑꯩ ꯌꯥꯝ ꯁ꯭ꯇ꯭ꯔꯒꯜ ꯇꯧꯅ ꯂꯩꯔꯤꯕꯗꯣ, ꯁꯦꯂꯔꯤꯁꯨ ꯃꯣꯏꯅ ꯄꯤꯕꯤꯗꯦ꯫ ꯐꯔꯦ, ꯆꯠꯈꯤꯕ ꯃꯤꯗꯨꯗꯤ ꯁꯦꯂꯔꯤꯗꯨ ꯏꯁꯨ ꯇꯧꯕꯤꯔꯨꯔꯅꯨ, ꯋꯤꯠꯍꯣꯜ ꯇꯧꯔ ꯇꯧꯅꯤꯡꯕ ꯇꯧꯔ, ꯑꯗꯨꯕꯨ ꯂꯩꯍꯧꯔꯤꯕ ꯃꯤꯁꯤꯡꯁꯤꯒꯤꯗꯤ ꯑꯃꯨꯛꯁꯨ ꯁꯦꯂꯔꯤꯁꯤ, ꯍꯥꯏꯗꯤ ꯑꯩꯅ ꯍꯥꯏꯕꯗꯤ ꯀꯟꯁꯤꯗꯔ ꯇꯧꯕꯤꯕ ꯌꯥꯏ, ꯇꯧꯔꯛꯇꯦ, ꯍꯧꯖꯤꯛ ꯐꯥꯎꯕ ꯇꯧꯗ꯭ꯔꯤ꯫ ꯑꯗꯣ ꯍꯧꯖꯤꯛ ꯐꯥꯎꯕ ꯇꯧ, ꯑꯗꯨ ꯑꯣꯏꯇꯥꯔꯗꯤ ꯑꯩꯈꯣꯏꯗꯤ ꯀꯔꯤ ꯆꯥ ꯂꯩꯗꯣꯏ? ꯑꯗꯒꯤ ꯑꯩ ꯔꯦꯟꯇ ꯂꯩ, ꯔꯦꯟꯇ ꯂꯩꯕꯗꯣ ꯑꯩꯁꯦ ꯗ꯭ꯌꯨꯇꯤ ꯇꯧꯅꯕꯒꯤ ꯔꯦꯟꯇ ꯍꯥꯏꯕ ꯃꯇꯝꯗ, ꯅꯪ ꯗ꯭ꯌꯨꯇꯤ ꯆꯠꯂꯨꯔꯗꯤ ꯍꯜꯂꯛꯑꯒ ꯅꯪꯁꯦ ꯂꯩꯕ ꯌꯥꯔꯣꯏ ꯍꯥꯏꯔꯦ꯫ ꯑꯗꯨ ꯑꯣꯏꯇꯥꯔꯗꯤ ꯑꯩꯅ ꯍꯣꯁꯄꯤꯇꯥꯜꯗ ꯑꯃꯨꯛ ꯍꯥꯏꯔꯦ, ꯑꯩꯗꯤ ꯁꯨꯃꯥꯏꯅ ꯗ꯭ꯌꯨꯇꯤ ꯇꯧꯔꯨꯔꯒ ꯍꯜꯂꯛꯑꯒꯗꯤ ꯑꯩ ꯁꯤꯗ ꯆꯪꯕ ꯌꯥꯔꯣꯏ ꯍꯥꯏꯔꯦ꯫ ꯑꯗꯨ ꯑꯣꯏꯇꯥꯔꯗꯤ ꯑꯩꯒꯤ ꯂꯩꯐꯝꯁꯤ ꯍꯥꯏꯔꯀꯥꯟꯗ ꯅꯪꯒꯤ working hour 7 days continue duty ꯇꯧꯒꯗꯕꯅꯤ ꯍꯥꯏꯔꯦꯀꯣ, ꯑꯩꯈꯣꯏ ꯍꯣꯁꯄꯤꯇꯥꯜꯒꯤ ꯔꯨꯜꯁꯦ꯫ ꯑꯗꯨꯒ 14 ꯗꯦꯖ ꯀ꯭ꯋꯥꯔꯦꯟꯇꯥꯏꯟ ꯇꯧꯒꯗꯕꯅꯤ ꯍꯥꯏꯌꯦ꯫ ꯍꯣꯏ, ꯌꯥꯏꯌꯦ, ꯅꯤꯌꯣꯝꯅꯤ, ꯆꯨꯝꯃꯦ, ꯌꯥꯝ ꯐꯖꯕ ꯋꯥꯐꯝꯅꯦ꯫ ꯅꯪ ꯄꯦꯁꯦꯟꯗꯨꯒ ꯀꯟꯇꯦꯛ ꯂꯩꯔꯣꯏꯗꯤ 14 ꯗꯦꯖ ꯀ꯭ꯋꯥꯔꯦꯟꯇꯥꯏꯟ ꯇꯧꯔꯒ ꯅ꯭ꯌꯨꯂꯤ ꯑꯃꯨꯛ ꯑꯥꯐꯇꯔ 14 ꯗꯦꯖ ꯀ꯭ꯋꯥꯔꯦꯟꯇꯥꯏꯟ ꯃꯇꯨꯡꯗ ꯖꯣꯏꯟ ꯇꯧꯕ ꯍꯥꯏꯁꯦ ꯌꯥꯝ ꯐꯖꯕ ꯋꯥꯐꯝꯅꯤ, ꯑꯩꯈꯣꯏꯁꯨ ꯌꯥꯅꯤꯡꯉꯤ꯫ ꯑꯗꯨ ꯅꯪ 7 ꯗꯦꯖꯇꯨꯗꯤ ꯅꯪ ꯍꯣꯁꯄꯤꯇꯥꯜꯗ ꯂꯩꯔꯒ ꯗ꯭ꯌꯨꯇꯤ ꯇꯧ ꯍꯥꯏꯌꯦꯀꯣ꯫ ꯑꯗꯨꯒ 14 ꯗꯦꯖꯇꯨꯗꯤ ꯅꯪ ꯅꯁꯥ ꯅꯁꯥ ꯂꯩꯐꯝꯗ ꯀ꯭ꯋꯥꯔꯦꯟꯇꯥꯏꯟ ꯇꯧꯔꯨ ꯍꯥꯏꯔꯦ꯫ ꯑꯗꯣ ꯍꯣꯁꯇꯦꯂꯔ ꯃꯈꯩꯁꯦ ꯃꯌꯥꯝꯅ ꯆꯦꯟꯅꯈꯩꯁꯦ ꯑꯇꯩꯒꯤ ꯅꯠꯇꯦꯕ, ꯍꯥꯏꯕꯗ ꯂꯣꯏꯅ ꯀꯤꯅꯕꯅꯤ ꯃꯦꯗꯥꯝ꯫ ꯑꯗꯣ ꯑꯩꯗꯤ ꯀꯤꯗꯦ ꯇꯁꯦꯡꯅ꯫ ꯑꯩꯗꯤ ꯑꯩꯉꯣꯟꯗ ꯏꯁꯇ꯭ꯔꯒꯜ ꯌꯥꯝ ꯇꯧꯔꯛꯑꯝꯅꯤ, ꯑꯩꯗꯤ ꯑꯗꯨꯝ ꯑꯣꯄꯟ ꯑꯣꯏꯔꯅꯤ꯫ ꯃꯣꯏꯁꯦ ꯀꯃꯥꯏꯅ ꯇꯧꯒꯦꯗ, ꯔꯨꯝ ꯑꯃꯝꯗ ꯃꯣꯏ ꯅꯤꯄꯥꯟ, ꯃꯥꯄꯟ, 10 ꯂꯩꯁꯤꯜꯂꯦ ꯍꯣꯁꯇꯦꯜꯗꯨꯀꯣ꯫ ꯂꯩꯕꯗꯣ ꯄꯣꯖꯤꯇꯤꯚ ꯑꯣꯏꯕ ꯄꯦꯁꯦꯟ ꯄꯥꯏꯔꯨꯕꯗꯣ ꯍꯜꯂꯛꯑꯒ ꯃꯥꯏ ꯃꯅꯥꯛꯇ ꯇꯨꯝꯃꯗꯣꯔꯦ, ꯃꯥꯏ ꯃꯅꯥꯛꯇ ꯇꯣꯏꯂꯦꯠꯇꯣ ꯂꯣꯏ ꯌꯨꯁ ꯇꯧꯗꯣꯔꯦ꯫ ꯑꯗꯨꯒ ꯀ꯭ꯋꯥꯔꯦꯟꯇꯥꯏꯟ ꯂꯩꯕ ꯃꯤꯗꯨꯁꯨ ꯂꯥꯛꯑꯒ ꯑꯗꯨꯗ ꯂꯩꯁꯤꯜꯂꯗꯣꯔꯦ꯫ ꯑꯗꯣ ꯗ꯭ꯌꯨꯇꯤꯁꯦ ꯑꯃꯨꯛ ꯆꯠꯇꯣꯔꯤ, ꯂꯣꯏꯅ ꯇꯣꯠꯁꯤꯟꯅꯗꯣꯔꯦ ꯄꯨꯂꯞ꯫ ꯑꯗꯨ ꯑꯣꯏꯇꯥꯔꯗꯤ ꯑꯗꯨꯃꯥꯏꯅ ꯇꯧꯕꯗꯒꯤ ꯑꯩꯈꯣꯏꯒꯤ ꯅꯤꯌꯔꯂꯤ ꯃꯣꯔ ꯗꯦꯟ 30 ꯃꯦꯝꯕꯔꯅꯦ, ꯄ꯭ꯂꯁ ꯀꯩꯅꯣ, staff, nurse, doctor, floor manager ꯌꯥꯎꯅ ꯃꯤ 30 ꯍꯦꯟꯅ ꯄꯣꯖꯤꯇꯤꯚ ꯑꯣꯏꯈ꯭ꯔꯤꯕꯅꯤ ꯂꯥꯁ ꯃꯟꯇ ꯑꯩꯈꯣꯏꯒꯤ ꯆꯔꯅꯣꯛ ꯍꯣꯁꯄꯤꯇꯥꯜꯁꯦ꯫ ꯑꯗꯨ ꯄꯣꯖꯤꯇꯤꯚ ꯑꯣꯏꯔꯛꯄꯗꯒꯤ ꯅ꯭ꯌꯨꯁꯇ ꯄꯨꯂꯞ ꯕ꯭ꯂꯥꯁ ꯇꯧꯈꯤꯕꯗꯒꯤ ꯋꯦꯁ ꯕꯦꯡꯒꯜꯅ ꯇꯧꯔꯒ ꯁꯠ ꯗꯥꯎꯟ ꯇꯧꯈꯤꯕꯅꯤ ꯍꯣꯁꯄꯤꯇꯥꯜꯁꯦ꯫ ꯃꯇꯝꯗꯨꯗꯁꯨ ꯄꯦꯁꯦꯟ ꯑꯃꯈꯛꯅ, ꯑꯟꯅꯣꯋꯤꯡꯂꯤ ꯄꯦꯁꯦꯟ ꯑꯃꯈꯛꯅ ꯁ꯭ꯄ꯭ꯔꯦꯗ ꯂꯣꯏ ꯇꯧꯔꯝꯕꯅꯦ꯫ ꯑꯗꯨꯒꯤꯁꯨ ꯄꯦꯁꯦꯟ ꯇꯨ ꯄꯦꯁꯦꯟꯗꯒꯤ ꯃꯊꯪ ꯄꯦꯁꯦꯟ ꯇꯨ ꯄꯦꯁꯦꯟ ꯆꯠꯈ꯭ꯔꯒ, ꯑꯗꯩꯗꯤ ꯁ꯭ꯇꯥꯐ ꯃꯁꯦꯟ, ꯍꯣꯁꯇꯦꯜꯗ ꯂꯩꯃꯤꯟꯅꯕ ꯃꯁꯦꯟ ꯂꯣꯏ ꯁ꯭ꯄ꯭ꯔꯦꯗ ꯇꯧꯔꯛꯑꯒ ꯂꯣꯏ ꯁꯟꯗꯣꯛꯈꯤꯕꯅꯦꯕ, ꯇꯁꯦꯡꯅ ꯍꯥꯏꯔꯕꯗꯤ ꯃꯤ 30 ꯍꯦꯟꯅ꯫ ꯑꯗꯨꯗꯒꯤ ꯁꯠ ꯗꯥꯎꯟ ꯇꯧꯁꯤꯟꯈꯤꯕꯅꯦ, ꯑꯗꯨꯒ ꯄꯨꯂꯞ ꯀꯩꯅꯣꯗ, ꯀ꯭ꯋꯥꯔꯦꯟꯇꯥꯏꯟꯗ ꯂꯣꯏ ꯊꯝꯈꯤꯕꯅꯦꯕ꯫ ꯑꯗꯨꯒ ꯑꯗꯨꯒꯤ ꯃꯇꯨꯡꯗꯗꯤ ꯃꯣꯏ ꯃꯁꯥꯅ ꯈꯪꯖꯔꯦ, ꯑꯗꯨ ꯑꯣꯏꯇꯥꯔꯗꯤ ꯁꯦꯄꯔꯦꯠ ꯑꯣꯏꯅ ꯇꯧꯔꯛꯑꯣꯗꯅ꯫ ꯍꯧꯖꯤꯛ ꯅ꯭ꯌꯨꯂꯤ ꯇꯧꯔꯛꯇꯦ꯫ ꯃꯣꯏꯅ ꯏꯟꯐꯦꯛꯁꯟ ꯀꯟꯇ꯭ꯔꯣꯜ ꯑꯃ ꯄꯥꯏꯔꯤꯕ ꯃꯥꯃꯛꯅꯁꯨ, ꯑꯩꯅ ꯍꯥꯏꯕꯗꯤ ꯃꯁꯥꯅ ꯒ꯭ꯌꯥꯟ ꯇꯥꯅ ꯀ꯭ꯋꯥꯔꯦꯟꯇꯥꯏꯟꯒꯤ ꯁꯦꯟꯇꯔꯗꯣ ꯋꯥ ꯇꯥꯔꯦꯗꯅ, ꯍꯣꯁꯄꯤꯇꯥꯜꯗꯣ ꯄ꯭ꯔꯥꯏꯚꯦꯠꯅꯤ ꯍꯥꯏ ꯇꯥꯔꯁꯨ ꯃꯣꯏ ꯑꯂꯛ ꯅꯥꯏꯅ ꯇꯧꯔꯒ ꯁꯦꯝꯕꯤꯐꯝ ꯊꯣꯛꯄꯅꯦ꯫ ꯑꯩꯈꯣꯏꯅ ꯌꯥꯝ ꯅꯨꯡꯉꯥꯏꯇꯕꯁꯦ, ꯊꯋꯥꯏ ꯃꯌꯥꯝꯅ ꯌꯥꯝ ꯅꯨꯡꯉꯥꯏꯅꯗ꯭ꯔꯤꯁꯦ ꯑꯇꯩ ꯅꯠꯇꯦꯕ, ꯑꯩꯈꯣꯏ ꯃꯩꯇꯩ ꯃꯆꯥ ꯃꯁꯦꯟ ꯉꯥꯛꯇꯅꯤꯀꯣ꯫ ꯃꯥꯅꯤ, ꯑꯗꯨꯒ ꯃꯥꯅ ꯑꯗꯨꯃꯥꯏꯅ ꯃꯥꯅꯦ꯫ ꯑꯩꯈꯣꯏ ꯅꯨꯡꯁꯤꯅꯗꯕ, ꯃꯥꯅ ꯃꯥꯒꯤ ꯖꯣꯕꯇꯣ ꯁꯦꯐ ꯑꯣꯏꯅꯕꯅꯦ ꯍꯥꯏꯔꯒꯁꯨ ꯃꯥꯒꯤ ꯁꯥꯏꯠꯇꯒꯤ ꯐꯖꯕ ꯋꯥꯍꯩꯗ ꯃꯌꯥꯝꯗꯣ ꯅꯣꯏ ꯀꯤꯔꯒ ꯆꯠꯂꯤꯕ ꯈꯣꯠꯂꯤꯕꯗꯣ ꯑꯗꯨꯗꯨꯅ ꯐꯖꯕ ꯋꯥꯍꯩꯗ ꯍꯥꯏꯕ ꯌꯥꯏ ꯍꯥꯏꯕ꯫ ꯃꯥꯅ ꯍꯥꯏꯗꯦ, ꯍꯥꯏꯗꯦ꯫ ꯇꯧꯔꯤꯕꯗꯤ, ꯑꯗꯨꯕꯨ ꯑꯩꯒꯤ ꯋꯥꯈꯜꯗꯗꯤ ꯅꯣꯏꯁꯨ ꯃꯅꯤꯄꯨꯔꯗ ꯂꯩꯕ ꯅꯔꯁ ꯃꯌꯥꯝꯒꯤ ꯀꯩꯅꯣꯁꯨ, ꯑꯗꯒꯤ ꯅꯣꯏ ꯑꯥꯗ ꯂꯩꯕ ꯅꯔꯁ ꯃꯌꯥꯝꯁꯨ ꯅꯣꯏꯅ ꯊꯦꯡꯅꯔꯤꯕ ꯑꯋꯥꯕꯗꯨꯗꯤ ꯃꯤꯅ ꯎꯔꯔꯣꯏꯕ꯫ ꯑꯗꯨꯅ ꯑꯩꯒꯤ ꯋꯥꯈꯜꯗ ꯅꯪ ꯅ꯭ꯌꯨꯁꯄꯦꯄꯔꯒꯨꯝꯕ ꯀꯩꯒꯨꯝꯕꯗ ꯀꯩꯅꯣ ꯇꯧꯅꯕ, ISTVꯒꯨꯝꯕꯅꯤ ꯈꯪꯗꯦ, ꯑꯃꯅꯤ ꯈꯪꯗꯦ, ꯀꯟꯇꯦꯛ ꯇꯧꯔꯒꯅꯦꯀꯣ, ꯅꯣꯏꯒꯤ ꯁꯥꯏꯠꯇꯒꯤ ꯅꯔꯁꯁꯤꯡꯁꯦ ꯂꯣꯏ ꯀꯩꯅꯣ ꯇꯧꯔꯦꯕ꯫ ꯇꯧꯔꯦ, ꯑꯗꯨꯅꯤ ꯂꯣꯏꯅ ꯃꯤꯡꯆꯠ ꯊꯤꯔꯦ꯫ ꯁꯣꯝꯗ ꯋꯦꯁ ꯕꯦꯡꯒꯜꯒꯤꯗꯤ ꯃꯃꯇꯥ ꯕꯦꯅꯔꯖꯤꯅ ꯍꯥꯟꯅꯗꯒꯤ ꯅꯔꯁꯀꯤꯁꯨ ꯁꯞꯄꯣꯔꯠ ꯇꯧꯗꯦ, ꯕꯗꯅꯥꯝ ꯁꯤꯔꯒꯦꯗꯪ ꯇꯧꯔꯒ ꯂꯩꯕꯅꯤ꯫ ꯑꯃꯔꯣꯝꯗ ꯂꯣꯠꯁꯤꯜꯂꯒꯁꯨ ꯂꯣꯏ ꯂꯩꯕꯅꯤ, ꯀꯦꯁꯁꯨ ꯂꯣꯏ ꯂꯣꯠꯂꯦ꯫ ꯇꯁꯦꯡꯅ ꯑꯩꯗꯤ ꯉꯁꯤ ꯑꯣꯄꯟꯂꯤ ꯍꯥꯏꯒꯦ, ꯑꯩꯒꯤ ꯏꯃꯥꯟꯅꯕꯤ ꯍꯧꯖꯤꯛ ꯄꯣꯖꯤꯇꯤꯚ ꯑꯣꯏꯔꯒ ꯀꯞꯄ ꯀꯞꯄꯒ ꯍꯣꯁꯄꯤꯇꯥꯜꯗ ꯇꯥꯔꯒ ꯂꯩꯔꯤ ꯏꯃꯥꯟꯅꯕꯤ꯫ ꯅ꯭ꯌꯨꯁꯇꯁꯨ ꯌꯥꯎꯍꯜꯂꯛꯇꯦ, ꯃꯩꯇꯩ ꯃꯆꯥꯅꯤꯀꯣ, ꯃꯅꯤꯄꯨꯔꯒꯤ ꯅ꯭ꯌꯨꯁꯇꯁꯨ ꯌꯥꯎꯍꯜꯂꯛꯇꯦ꯫ ꯃꯣꯏꯅ ꯋꯦꯁ ꯕꯦꯡꯒꯜꯅ ꯃꯣꯏꯅ ꯅꯝꯁꯤꯜꯂꯒ ꯍꯧꯖꯤꯛꯁꯨ ꯊꯝꯃꯤ ꯑꯩꯒꯤ ꯏꯃꯥꯟꯅꯕꯤ ꯑꯍꯨꯝ꯫ ꯃꯣꯏ ꯊꯣꯛꯅꯤꯡꯕꯅꯁꯨ ꯉꯥꯎꯏ, ꯀꯞꯄ ꯀꯞꯄꯒ ꯂꯦꯜꯂꯤ꯫ ꯑꯗꯨ ꯎꯔꯨꯕꯗ ꯑꯩꯗꯤ ꯌꯥꯝ ꯅꯨꯡꯉꯥꯏꯇꯦ꯫ ꯅꯨꯡꯇꯤꯖꯥꯒꯤ ꯐꯣꯟ ꯇꯧꯔꯒ ꯆꯥꯔꯕ ꯊꯛꯑꯕ ꯍꯪꯉꯦ꯫ ꯃꯣꯏꯅꯁꯨ ꯀꯤꯖꯕꯒꯤ꯫ ꯑꯗꯨꯃꯥꯏꯅꯁꯨ ꯇꯧꯕ ꯂꯩꯕ꯭ꯔꯣ ꯍꯥꯏꯁꯦ? ꯂꯩꯔꯦ, ꯏꯆꯦ, ꯑꯩ ꯇꯁꯦꯡꯅ ꯑꯗꯨꯝ ꯍꯥꯏꯒꯦ, ꯃꯣꯏꯅꯅꯦ ꯂꯣꯠꯂꯦ꯫ ꯑꯩꯈꯣꯏ ꯍꯣꯁꯄꯤꯇꯥꯜꯁꯨ ꯄꯣꯖꯤꯇꯤꯚ ꯑꯣꯏꯕ ꯄꯦꯁꯦꯟꯁꯤꯡꯁꯦ ꯂꯩꯕ ꯃꯇꯝꯗ ꯃꯣꯏꯅ ꯂꯣꯠꯂꯦ꯫ ꯑꯗꯨꯁꯨ ꯄꯦꯁꯦꯟ ꯁꯤꯕ ꯃꯇꯝꯗꯁꯨ ꯑꯩꯅ ꯀꯥꯎꯟꯇ ꯌꯦꯡꯉꯤ, ꯃꯣꯏꯅ ꯀꯥꯎꯟꯇ ꯍꯥꯄꯛꯇꯦ꯫ ꯑꯍꯥꯟꯕ ꯁ꯭ꯇꯥꯔꯇꯤꯡꯗ ꯋꯦꯁ ꯕꯦꯡꯒꯜꯗ ꯃꯔꯤ ꯃꯉꯥꯗꯪ ꯁꯤꯕ ꯍꯧꯔꯛꯄ ꯃꯇꯝꯗꯁꯨ ꯂꯣꯠꯂꯝꯃꯤ꯫ ꯑꯗꯣ ꯑꯩꯈꯣꯏ ꯍꯣꯁꯄꯤꯇꯥꯜ ꯈꯛꯇ ꯅꯠꯇꯦ ꯂꯣꯠꯂꯤꯁꯦ, ꯍꯣꯁꯄꯤꯇꯥꯜ ꯑꯌꯥꯝꯕ ꯄ꯭ꯔꯥꯏꯚꯦꯠ ꯃꯈꯩ ꯂꯣꯏꯅ ꯂꯣꯠꯂꯤ꯫ ꯑꯗꯨꯒ ꯁ꯭ꯇꯥꯐ ꯅꯥꯔꯛꯄ ꯃꯇꯝꯗꯁꯨ ꯄꯣꯖꯤꯇꯤꯚ ꯑꯣꯏꯕꯁꯤꯡꯁꯦ ꯀꯥꯎꯟ ꯗꯥꯎꯟꯗ ꯌꯥꯎꯍꯟꯗꯦ, ꯂꯣꯠꯂꯒ ꯊꯝꯃꯦ꯫ ꯍꯧꯖꯤꯛ ꯃꯩꯇꯩ ꯃꯆꯥ ꯃꯅꯤꯄꯨꯔꯒꯤ ꯑꯣꯏꯅ, ꯏꯆꯦ ꯅꯪꯅ ꯇꯥꯕꯗ ꯑꯩ ꯍꯪꯒꯦꯀꯣ, ꯇꯁꯦꯡꯅ ꯃꯅꯤꯄꯨꯔꯒꯤ ꯑꯣꯏꯅ ꯀꯣꯜꯀꯇꯥꯗ ꯅꯔꯁ ꯄꯣꯖꯤꯇꯤꯚ ꯑꯣꯏꯕ ꯀꯌꯥ ꯁꯨꯈ꯭ꯔꯦ ꯍꯧꯖꯤꯛ ꯐꯥꯎꯕ ꯅ꯭ꯌꯨꯁꯇ? ꯑꯝꯇ ꯍꯥꯏꯔꯣ꯫ ꯑꯃꯈꯛ꯫ ꯇꯥꯗꯤꯌꯦ, ꯑꯃꯈꯛꯀꯤ ꯀꯩꯅꯣꯗꯤ ꯇꯥꯏ꯫ ꯄꯤꯌꯔꯂꯦꯁ ꯍꯣꯁꯄꯤꯇꯥꯜꯗ ꯑꯃꯈꯛ ꯇꯥꯏꯀꯣ꯫ ꯀꯩꯅꯣꯗꯒꯤ, ꯌꯥꯏꯔꯤꯄꯣꯛꯇꯒꯤ ꯅꯨꯄꯤ ꯑꯃꯈꯛ ꯇꯥꯏꯀꯣ꯫ ꯇꯥꯏꯌꯦ꯫ ꯑꯗꯨꯕꯨ ꯄꯣꯖꯤꯇꯤꯚ ꯑꯣꯏꯕꯁꯦ ꯑꯃꯈꯛꯇ ꯅꯠꯇꯦ, ꯍꯧꯖꯤꯛ ꯃꯅꯤꯄꯨꯔ ꯃꯆꯥ ꯌꯥꯝꯃꯕꯅꯦ, ꯑꯗꯣ ꯂꯣꯠꯁꯤꯜꯂꯒ ꯊꯝꯃꯤꯕꯅꯦ꯫ ꯑꯗꯨꯃꯗꯤ ꯑꯩ ꯁꯦꯡꯅ ꯑꯗꯨꯝ ꯍꯥꯏꯒꯦ꯫ ꯌꯥꯝ ꯅꯨꯡꯉꯥꯏꯇꯤꯌꯦ ꯇꯥꯕꯗ ꯑꯩꯗꯤ꯫ ꯑꯩꯈꯣꯏꯅꯁꯨ ꯇꯥꯕꯁꯦ, ꯑꯩꯈꯣꯏꯒꯤ ꯁꯥꯏꯠꯇꯒꯤ ꯅꯣꯏꯒꯤꯁꯨ, ꯑꯩꯈꯣꯏ ꯅꯣꯏ ꯂꯩꯔꯤꯕ ꯃꯌꯥꯝꯗꯣ TNI ꯀꯔꯤꯅꯣꯕꯨ ꯈꯪꯗꯦ ꯍꯥꯏꯔꯦꯀꯣ꯫ ꯑꯗꯣ ꯑꯩꯈꯣꯏꯒꯤ ꯃꯦꯝꯕꯔ ꯑꯣꯏꯕ ꯑꯣꯏꯗꯕ ꯅꯣꯏꯒꯤ ꯄ꯭ꯔꯣꯕ꯭ꯂꯦꯝ ꯊꯣꯛꯇꯅꯕ ꯑꯩꯈꯣꯏ ꯁꯥꯏꯠꯇꯁꯨ ꯃꯇꯦꯡ ꯄꯥꯡꯕ ꯉꯝꯅꯕ ꯍꯣꯠꯅꯔꯤꯅꯦꯕ꯫ ꯑꯩꯈꯣꯏꯒ ꯅꯣꯏꯒ ꯀꯔꯤꯝ ꯈꯪꯅꯕ ꯅꯠꯇꯦ꯫ ꯑꯩꯈꯣꯏꯁꯦ ꯅꯔꯁ ꯑꯃꯅꯤ ꯍꯥꯏꯕꯒꯤ ꯃꯇꯦꯡ ꯄꯥꯡꯅꯕ ꯍꯣꯠꯅꯔꯤꯕꯅꯦ꯫ ꯑꯗꯣ ꯅꯣꯏꯗꯤ ꯃꯁꯛ ꯈꯪꯅꯔꯤꯕꯅꯦ꯫ ꯑꯗꯨꯗ ꯃꯥꯅ ꯑꯗꯨꯃꯥꯏꯅ ꯇꯧꯔꯒ ꯍꯥꯏꯕꯗꯣ ꯑꯩꯈꯣꯏꯒꯤ ꯑꯣꯏꯅ, ꯑꯩꯈꯣꯏ ꯃꯅꯤꯄꯨꯔꯒꯤ ꯑꯣꯏꯕ ꯅꯔꯁ ꯃꯌꯥꯝꯁꯤꯗꯁꯨ ꯃꯤꯡꯆꯠ ꯌꯥꯝ ꯊꯤꯕ ꯑꯃ ꯑꯣꯏꯗꯣꯏꯅꯦꯕ ꯇꯧꯔꯤꯁꯦ꯫ ꯃꯥꯅꯦ, ꯃꯥ ꯋꯥꯈꯜ ꯀꯩꯁꯨ ꯈꯟꯊꯗꯅ ꯃꯥ ꯃꯊꯟꯇ ꯃꯥꯅ ꯀꯥꯗ ꯍꯣꯁꯇꯦꯜꯗ ꯂꯩꯔꯒ ꯑꯩꯈꯣꯏꯒꯤ ꯀꯩꯅꯣꯗꯁꯨ, ꯅꯦꯁꯅꯦꯜ ꯃꯦꯗꯤꯌꯥꯗꯁꯨ ꯂꯣꯏ ꯌꯧꯁꯅꯨ꯫ ꯑꯩꯈꯣꯏ ꯁꯨꯃꯥꯏꯅ ꯇꯧꯔ ꯀꯩꯅꯣ ꯇꯧꯕ ꯅꯠꯇꯦ, ꯑꯩꯈꯣꯏ ꯁ꯭ꯇ꯭ꯔꯒꯜ ꯃꯌꯥꯝ ꯇꯧꯋꯦ ꯍꯥꯏꯕꯗꯣ ꯈꯪꯅꯕ ꯑꯩ ꯁꯣꯝꯗꯒꯤ ꯇꯧꯔꯒ ꯑꯩꯈꯣꯏ ꯄ꯭ꯔꯦꯁ ꯀꯟꯐꯔꯦꯟꯁ ꯁꯤꯟꯁꯤꯔ ꯀꯃꯥꯏꯅ ꯇꯧꯁꯤꯒꯦ? ꯑꯗꯣ ꯏꯆꯦ ꯃꯦꯗꯥꯝ ꯃꯌꯥꯝꯒ ꯈꯟꯅꯔꯛꯀꯦꯕꯀꯣ꯫ ꯑꯗꯨꯒ ꯍꯣꯏ, ꯈꯟꯅꯔꯛꯑꯣ꯫ ꯑꯗꯨꯒ ꯃꯥꯏ ꯅꯝꯕꯔꯁꯨ ꯑꯩ ꯄꯤꯒꯦ꯫ ꯇꯁꯦꯡꯅ ꯀ꯭ꯂꯤꯌꯥꯔꯂꯤ ꯍꯪꯉꯣ꯫ ꯃꯥ ꯇꯁꯦꯡꯅ ꯍꯣꯁꯄꯤꯇꯥꯜꯒꯤ ꯈꯜꯂꯒ, ꯃꯥꯗꯤ ꯍꯣꯁꯄꯤꯇꯥꯜꯗ ꯊꯕꯛ ꯇꯧꯔ ꯂꯩꯗꯧꯔꯤꯕꯅꯤꯅ, ꯃꯥ ꯇꯁꯦꯡꯅ ꯃꯥꯒꯤ ꯈꯜꯂꯒ, ꯃꯥꯗꯤ ꯑꯗꯨꯗ ꯍꯧꯖꯤꯛ ꯗꯤꯄꯦꯟ ꯇꯧꯔ, ꯃꯥꯗꯤ ꯍꯜꯂꯣꯏ ꯍꯥꯏꯌꯦꯕꯀꯣ꯫ ꯃꯥꯒꯤ ꯅꯝꯕꯔꯗꯨꯁꯨ ꯑꯩꯅ ꯑꯃꯨꯛꯇꯪ ꯏꯆꯦꯗ ꯊꯥꯕꯤꯔꯛꯑꯣꯀꯣ꯫ ꯊꯥꯔꯛꯀꯦ, ꯊꯥꯔꯛꯀꯦ꯫ ꯃꯥ ꯀꯟꯅꯕꯒꯤ ꯇꯧꯕꯒꯤ ꯉꯥꯡꯕꯅꯦ, ꯑꯗꯣ ꯑꯗꯨꯝ ꯐꯖꯅ ꯋꯥꯔꯤ ꯁꯥꯟꯅꯕ ꯑꯗꯨꯝ ꯌꯥꯅꯤ, ꯑꯩ ꯄꯤꯔꯛꯀꯦ꯫ ꯅꯪꯒꯤ ꯃꯤꯡꯁꯦ ꯃꯌꯥꯝꯗ ꯅꯪꯅ ꯍꯥꯏꯅꯤꯡꯗꯦ ꯍꯥꯏꯌꯦꯕꯀꯣ꯫ ꯑꯩ ꯀꯩꯒꯤꯅꯣ ꯍꯥꯏꯗꯀꯣ, ꯑꯩꯗꯤ ꯄꯥꯔꯁꯣꯅꯦꯜ, ꯑꯩꯈꯣꯏꯗꯤ ꯏꯆꯦꯁꯤꯡ ꯉꯥꯛꯇꯅꯤꯀꯣ꯫ ꯏꯆꯦꯁꯤꯡꯅꯦ, ꯊꯕꯛꯇꯣ ꯇꯧꯃꯤꯟꯅꯔꯝꯕꯅꯤ, ꯏꯆꯦ ꯏꯆꯦ ꯇꯧꯔꯝꯕꯅꯦ꯫ ꯄꯥꯔꯁꯣꯅꯦꯜ ꯃꯦꯇꯔꯗ ꯆꯠꯂꯒ, ꯍꯥꯏꯗꯤ ꯄꯥꯔꯁꯣꯅꯦꯜ ꯑꯣꯏꯅ ꯈꯥꯏꯗꯣꯛꯂꯛ ꯇꯥꯔꯗꯤ ꯅꯨꯡꯉꯥꯏꯇꯦ ꯍꯥꯏꯕꯒꯤ꯫ ꯑꯗꯣ ꯑꯩ ꯃꯦꯟ ꯑꯣꯏꯅ ꯂꯨꯔꯤꯁꯦ ꯈꯪꯉꯕ꯭ꯔꯥ? ꯅꯣꯏ ꯍꯧꯖꯤꯛ ꯁꯤꯒꯗꯧꯔꯤꯕꯁꯤꯗꯤ ꯃꯥꯒ ꯊꯕꯛ ꯇꯧꯃꯤꯟꯅꯔꯝꯕ ꯃꯌꯥꯝꯅꯦꯕ꯫ ꯃꯥꯅ ꯃꯣꯏ ꯍꯣꯁꯄꯤꯇꯥꯜꯒꯤ ꯑꯣꯏꯅ ꯍꯥꯏꯔꯛꯄꯅꯤꯅꯀꯣ꯫ ꯀꯔꯤꯒꯤꯅꯣ ꯅꯣꯏ ꯍꯣꯁꯄꯤꯇꯥꯜꯗꯒꯤ ꯅꯔꯁ ꯃꯌꯥꯝ ꯆꯦꯟꯈ꯭ꯔꯤꯁꯦ ꯍꯥꯏꯕ ꯋꯥ ꯍꯥꯏꯔꯛꯄꯅꯤꯅ ꯃꯥꯅ ꯈꯨꯝꯃꯛꯏꯕ ꯗꯥꯏꯂꯣꯛꯇꯨꯗꯗꯤ ꯅꯣꯏꯅꯦꯕ꯫ ꯃꯦꯟ ꯑꯣꯏꯅ ꯑꯇꯣꯞꯄ ꯍꯣꯁꯄꯤꯇꯥꯜꯒꯤ ꯅꯔꯁꯇꯤ ꯅꯠꯇꯦꯕ꯫ ꯑꯗꯨꯕꯨ ꯅꯪꯅ ꯑꯩꯈꯣꯏꯗ ꯃꯤꯡ ꯍꯥꯏꯅꯤꯡꯗ꯭ꯔꯒꯁꯨ ꯍꯌꯦꯡ ꯃꯦꯗꯤꯌꯥꯗ ꯀꯩꯗꯗꯤ ꯍꯥꯏꯗꯕ ꯌꯥꯔꯣꯏꯗꯕꯅꯤ꯫ ꯅꯪ ꯑꯗꯨꯗꯤ ꯁꯤꯌꯥꯔ ꯇꯧꯊꯣꯛꯑꯣ꯫ ꯑꯩ ꯏꯆꯦꯅ ꯍꯥꯏꯁꯦ ꯅꯪꯒꯤ ꯐꯠꯇꯅꯕꯒꯤ ꯋꯥ ꯅꯠꯇꯦ꯫ ꯅꯪꯒꯤꯗꯃꯛꯇ ꯃꯅꯤꯄꯨꯔ ꯒꯣꯔꯃꯦꯟꯅ ꯁꯣꯏꯗꯅꯒꯤ ꯂꯦꯞꯄꯛꯀꯅꯤ꯫ ꯍꯧꯖꯤꯛ ꯂꯩꯔꯤꯕ ꯀꯟꯗꯤꯁꯟꯗꯣ ꯀꯩꯅꯣ ꯑꯗꯨꯝ ꯇꯧꯔꯤꯕꯅꯤꯅꯀꯣ꯫ ꯍꯧꯖꯤꯛꯁꯨ ꯁꯥꯔꯅ, ꯁꯥꯔ CMꯒꯤ ꯁꯥꯏꯠꯇꯒꯤꯁꯨ ꯅꯣꯏꯒꯤ ꯃꯇꯦꯡ ꯄꯥꯡꯅꯤ ꯈꯣꯠꯀꯅꯤ ꯍꯥꯏꯕꯁꯦ ꯑꯩꯈꯣꯏꯅ ꯍꯥꯏꯖꯔꯨꯕꯒꯤ ꯑꯗꯨꯝ ꯍꯥꯏꯕꯤꯔꯛꯑꯦꯕꯀꯣ꯫ ꯌꯥꯔꯒꯗꯤ ꯍꯧꯖꯤꯛ ꯃꯣꯏꯒꯤ ꯀꯩꯅꯣꯁꯤꯡꯁꯦ ꯈꯤꯇꯪ ꯁꯦꯇꯜ ꯗꯥꯎꯟ ꯇꯧꯈꯤꯁꯅꯨ, ꯑꯗꯨꯒ ꯅꯣꯏꯒꯤꯁꯨ ꯑꯗꯨꯝ ꯈꯟꯅꯒꯦ ꯈꯣꯠꯀꯦ ꯍꯥꯏꯔꯛꯄꯅꯦꯕ꯫ ꯑꯗꯨꯕꯨ ꯃꯇꯝ ꯃꯇꯝꯒꯤ ꯑꯩꯈꯣꯏꯅ ꯅꯣꯏꯒꯤ ꯄ꯭ꯔꯣꯕ꯭ꯂꯦꯝ ꯂꯩꯕ ꯈꯣꯠꯄꯁꯨ ꯑꯗꯨꯝ ꯍꯥꯏꯔꯛꯑꯣꯅ ꯑꯩꯈꯣꯏ ꯁꯣꯝꯗꯒꯤꯁꯨ ꯑꯗꯨꯝ ꯍꯥꯏꯔꯤꯗꯅꯀꯣ꯫ ꯁꯤ ꯀꯩꯅꯣ ꯇꯧꯋꯤ ꯈꯣꯠꯂꯦ ꯍꯥꯏꯕꯗꯣ ꯑꯩꯈꯣꯏꯁꯨ ꯂꯣꯏ ꯂꯧꯔꯤ꯫ ꯇꯧꯕꯇꯕꯨ ꯑꯩꯈꯣꯏ ꯅꯔꯁ ꯃꯁꯦꯟ ꯑꯣꯏꯅꯔꯒ ꯃꯥꯅ ꯇꯧꯔꯤꯕ ꯄꯣꯠꯇꯣ ꯌꯥꯝ ꯐꯖꯗꯕꯒꯤ ꯀꯩꯅꯣꯅꯦ꯫ ꯑꯗꯨ ꯅꯪ ꯐꯣꯟ ꯅꯝꯕꯔ ꯂꯩꯔꯒꯗꯤ ꯑꯩꯈꯣꯏꯗ ꯁꯤꯌꯥꯔ ꯇꯧꯔꯛꯑꯣ, ꯃꯉꯣꯟꯗꯁꯨ ꯑꯩꯈꯣꯏ ꯍꯥꯏꯕꯤꯒꯦ꯫ ꯇꯧꯒꯦ, ꯍꯣꯏ, ꯁꯤꯌꯥꯔ ꯇꯧꯒꯦ꯫ ꯑꯗꯣ ꯁꯤꯒꯤ ꯅꯝꯕꯔꯁꯤꯗ ꯑꯣꯏꯅ ꯑꯗꯨꯝ ꯁꯤꯌꯥꯔ ꯇꯧꯔꯛꯑꯣ꯫ ꯑꯩꯈꯣꯏꯅꯤ ꯋꯥꯔꯤ ꯁꯥꯟꯅꯔꯤꯕ ꯄꯣꯠꯁꯦ ꯑꯩꯈꯣꯏꯗꯪꯒꯤ ꯒ꯭ꯔꯨꯞꯅꯦ, ꯑꯩꯈꯣꯏ ꯅꯔꯁꯇꯪꯒꯤ ꯒ꯭ꯔꯨꯞꯅꯦꯕꯀꯣ꯫ ꯁꯤ ꯅꯨꯡꯉꯥꯏꯇꯕꯅꯤꯅ ꯑꯩ ꯅꯪꯒꯤ ꯅꯃꯤꯡ ꯅꯊꯥꯗꯤ ꯌꯥꯎꯗꯦꯀꯣ, ꯌꯥꯎꯍꯜꯂꯔꯣꯏꯒꯦ ꯏꯆꯦꯅ ꯑꯗꯨꯝ꯫ ꯑꯗꯨ ꯁꯤꯒꯤꯁꯤꯗꯤ ꯅꯪꯅ ꯊꯦꯡꯅꯔꯤꯕ ꯄ꯭ꯔꯣꯕ꯭ꯂꯦꯝꯗꯣ ꯃꯌꯥꯝ ꯈꯪꯁꯅꯨ, ꯑꯩ ꯃꯌꯥꯝꯗ ꯈꯪꯍꯟꯒꯦꯀꯣ꯫ ꯍꯣꯏ, ꯍꯣꯏ, ꯍꯣꯏ꯫ ꯍꯣꯏ, ꯍꯣꯏ꯫ ꯌꯥꯏꯌꯦ, ꯅꯪ ꯑꯃꯗꯨꯒꯤ ꯐꯣꯟ ꯅꯝꯕꯔꯗꯣ ꯊꯥꯔꯛꯑꯣ, ꯑꯗꯨꯒ ꯑꯩꯈꯣꯏ ꯃꯌꯥꯝ ꯁꯤꯒꯤ ꯅꯝꯕꯔꯁꯤꯗ ꯑꯗꯨꯝ ꯊꯥꯔꯛꯀꯦꯀꯣ꯫ ꯁꯤ ꯅꯝꯕꯔꯁꯦ ꯑꯩ ꯋꯥꯆꯞ ꯍꯥꯡꯗꯕꯅꯦꯕꯀꯣ꯫ ꯑꯗꯨ ꯋꯥꯆꯞ ꯅꯠꯇ꯭ꯔꯒꯁꯨ ꯑꯗꯨꯝ ꯊꯥꯔꯛꯑꯣ ꯌꯥꯅꯤ꯫ ꯑꯣ, ꯍꯣꯏ, ꯍꯣꯏ, ꯍꯣꯏ꯫ ꯃꯦꯁꯦꯖꯇ ꯑꯗꯨꯝ ꯊꯥꯔꯛꯑꯣꯕ꯫ ꯌꯥꯔꯦ, ꯍꯣꯏ, ꯍꯣꯏ, ꯊꯝꯃꯦ꯫ ꯊꯝꯃꯦ꯫